ꯑꯩꯈꯣꯏꯒꯤ ꯗꯣꯆꯥꯅ ꯌꯥꯝꯅ ꯍꯔꯥꯎꯅ ꯊꯣꯡꯕ ꯁꯦꯂꯦꯕ꯭ꯔꯦꯁꯟ ꯑꯃ ꯑꯁꯤꯒꯤ ꯕ꯭ꯂꯣꯛꯁꯤꯗ ꯎꯠꯆꯔꯤꯕꯁꯤ नते नते अखोई मोरेगी ने पेड़ को मले जाबा मना सुक सुक पक लंगती ले थमन मना माने लंगी हादो सा ꯁꯗꯟꯂꯤ ꯑꯦꯔꯦꯟꯖ ꯑꯣꯏꯕ ꯁꯦꯂꯦꯕ꯭ꯔꯦꯁꯟꯅꯤ ꯑꯩꯈꯣꯏꯒꯤꯁꯦ ताना आलू हान लोखुई ने रोजी उजे करी जाते बा करी जाते बा नचोबी नंग सिंजू जगह सोबियो को ꯄꯨꯡꯈꯥꯏ ꯑꯃꯒꯤ ꯃꯃꯥꯡꯗ ꯗꯤꯁꯥꯏꯠ ꯇꯧꯔꯒ ꯇꯧꯔꯦꯁꯤ ꯍꯥꯏꯅ ꯂꯦꯞꯈꯤꯕ ꯑꯗꯨꯒꯨꯝꯕ ꯁꯦꯂꯦꯕ꯭ꯔꯦꯁꯟꯅꯤ ꯑꯁꯤꯗ ꯊꯣꯡꯂꯤꯕ ꯉꯥ ꯊꯣꯡꯕꯒꯤ ꯄ꯭ꯔꯣꯁꯦꯁ ꯗꯣꯆꯥꯅ ꯊꯣꯡꯕ इंजांग लोइदरी ꯃꯁꯤꯒꯤ ꯉꯥ ꯊꯣꯡꯕꯒꯤ ꯄ꯭ꯔꯣꯁꯦꯁ ꯑꯁꯤ ꯑꯩꯈꯣꯏ ꯅꯤꯆꯧꯕꯤꯅ ꯇꯥꯛꯑꯒ ꯃꯌꯥꯝꯅ ꯊꯣꯡꯒꯅꯤ अखोई जाए अखोई थेनीरा ꯉꯥ ꯉꯧꯕ ꯂꯣꯏꯔꯦ ꯃꯔꯣꯏ ꯅꯥꯀꯨꯞꯄꯤ ꯄꯥꯁꯄꯨꯔꯟ जीरा तुम ꯑꯃꯁꯨꯡ ꯇꯤꯜꯍꯧ ꯆꯅꯝ ꯈꯖꯤꯛꯇꯪ ꯇꯤꯜꯍꯧꯗꯤ ꯌꯥꯎꯗꯦ ꯆꯅꯝ ꯈꯔꯒ ꯁꯤꯡ ꯈꯔꯒ ꯍꯥꯞꯄꯒ ꯈꯖꯤꯛ ꯌꯩꯔꯕ ꯃꯇꯨꯡꯗ ꯃꯁꯥꯂꯥꯁꯤꯡꯁꯤ ꯖꯣꯜ ꯐꯖꯅ ꯁꯦꯝꯂꯒ ꯑꯁꯤꯗ ꯃꯣꯔꯣꯛ ꯑꯁꯨꯕ मंगा के फिल्म मसला चलने वो हाउडोरी ꯃꯆꯨ भजना ꯖꯤꯔꯥꯅꯆꯤꯡꯕ ꯑꯁꯨꯕ ꯐꯖꯅ ꯓꯨꯜ ꯑꯃ ꯁꯦꯝꯃꯒ ꯊꯥꯎꯁꯤꯒ ꯍꯥꯞꯆꯤꯜꯂꯒ ꯑꯗꯨꯒꯤ ꯂꯣꯜꯂꯕꯒꯤ ꯃꯇꯨꯡꯗ ꯉꯥ ꯃꯇꯨꯝꯁꯤꯡꯁꯦ ꯐ꯭ꯔꯥꯏ ꯇꯧꯈꯤꯕꯁꯤꯡꯁꯦ ꯍꯥꯞꯄꯒ ꯂꯣꯟꯕꯅꯤ ꯉꯥ ꯃꯇꯨꯝꯁꯤꯡ ꯑꯁꯦ ꯃꯤꯅꯤꯠ 15ꯃꯨꯛ ꯑꯁꯨꯃꯥꯏꯅ ꯇꯧꯗꯅ ꯐꯖꯅ ꯓꯣꯜ ꯑꯁꯤꯗ ꯃꯁꯥꯂꯥꯒꯤ ꯓꯣꯜ ꯑꯁꯤꯗ ꯃꯔꯣꯏ ꯆꯨꯅ ꯇꯧꯔꯕꯒꯤ ꯃꯇꯨꯡꯗ ꯉꯥ ꯃꯇꯨꯝ ꯐ꯭ꯔꯥꯏ ꯑꯁꯤ ꯂꯧꯊꯣꯛꯂꯦ ꯃꯔꯛꯁꯤꯗ ꯃꯁꯤꯒꯤ ꯃꯃꯥꯡꯗ ꯑꯥꯂꯨ ꯑꯁꯤꯁꯨ ꯉꯧꯗꯨꯅ ꯊꯝꯈ꯭ꯔꯕꯅꯤ ꯑꯗꯨꯅ ꯉꯁꯥꯏꯒꯤ ꯂꯩꯍꯧꯔꯤꯕ ꯃꯁꯥꯂꯥ ꯓꯣꯜ ꯑꯗꯨꯗ आलू मटर ना कोथोखरे अदुगा आलू बोबो फुजानी सेमखबा नोनी ngọc फ्राई तो थमखबा अचो कन फ्राई तो सल्ले हपसल्ले सुंदना ने लो चोबिना लो नु लोरे सिंजु मथेन तौरी लोलरा सिंगा पके को न तो चोबिना सिंजु सोइरी सिंजु असि योंगचाक सिंजु योंगचाक असिदा असिदा हाबलिबासिना टेंगनो सिंगे खरा का बरो ओनिखो रोम्बा ꯂꯩꯈꯝꯕ सिनंगा मदि ꯅꯤꯆꯧꯕꯤꯅ ꯑꯁꯤꯗ ꯏꯔꯣꯟꯕ ꯑꯃ ꯇꯧꯗꯨꯅ ꯔꯦꯗꯤ ꯂꯣꯏꯔꯦ हवाई ने ꯑꯃꯁꯨꯡ ꯍꯋꯥꯏ चौबिना ꯔꯦꯗꯤ थोंबा ꯂꯣꯏꯔꯦ ꯃꯥꯅ ꯑꯉꯝꯕ ꯃꯊꯦꯜ ꯊꯣꯡꯂꯒ ꯁꯦꯝꯕꯅꯤ ꯁꯣꯏꯕꯒꯤ ꯑꯃꯁꯨꯡ ꯈꯥꯃꯦꯟꯅ ꯉꯥ ꯃꯔꯨ ꯈꯔ ꯉꯧꯕ ꯁꯤꯡꯅ ꯃꯄꯨꯒ ꯃꯁꯨꯒ ꯁꯥꯟꯅꯔꯤ ꯅꯤꯆꯧꯕꯤꯅ ꯁꯤꯡꯖꯨ ꯁꯣꯏꯔꯤ ꯌꯣꯡꯆꯥꯛꯀꯤ ꯁꯤꯡꯖꯨ ꯑꯌꯥꯝꯕ ꯁꯤꯡꯖꯨ ꯁꯣꯏꯕꯁꯦ सिंजु ꯅꯤꯆꯧꯕꯤꯅ परा ꯃꯈꯣꯏ नहीं ꯇꯥꯏ ꯑꯩꯅ ꯃꯃꯥꯡꯗ ꯁꯤꯡꯖꯨꯒꯤꯁꯨ ꯕ꯭ꯂꯣꯛ ꯍꯋꯥꯏ ꯊꯣꯡꯕ ꯅꯤꯆꯧꯕꯤꯒꯤ ꯑꯦꯗꯚꯥꯏꯁ ꯃꯇꯨꯡ ꯏꯟꯅ ꯑꯞꯗꯦꯠ ꯇꯧꯖꯈ꯭ꯔꯕꯅꯤ ꯑꯁꯤꯒꯤ ꯁꯤꯡꯖꯨ नाना के ꯑꯁꯤꯁꯨ दुगदे ना ꯀꯪꯅ ꯇꯧꯕ ꯁꯤꯡꯖꯨꯅꯤ ꯌꯣꯡꯆꯥꯛꯀꯤ ꯁꯤꯡꯖꯨ ꯑꯁꯤꯗ ꯁꯣꯝꯗꯅ ꯀꯀꯥꯅ ꯌꯦꯔꯨꯝ ꯊꯣꯡꯕꯒꯤꯗꯃꯛꯇ ꯌꯦꯔꯨꯝ ꯁꯣꯏꯗꯨꯅ ꯂꯣꯏꯔꯦ ꯌꯦꯔꯨꯝ 15ꯈꯛ ꯁꯤꯡꯖꯨꯒꯤ ꯃꯊꯦꯜ ꯌꯦꯔꯨꯝ ꯊꯣꯡꯂꯦ स्टील का ꯌꯦꯔꯨꯝ ले ꯑꯁꯤꯗꯤ को ꯑꯩꯅ ꯊꯣꯡꯖꯕꯅꯤ ꯑꯗꯨꯒ ꯁꯤꯡꯖꯨ ꯑꯁꯤꯒꯤ ꯃꯆꯜ ꯄꯨꯝꯅꯃꯛ ꯉꯥꯔꯤ ꯃꯣꯔꯣꯛ ꯃꯁꯤꯡꯒ ꯂꯧꯗꯨꯅ ꯉꯥꯔꯤꯁꯤ ꯇꯩꯗ ꯂꯧꯔꯒ ꯃꯣꯔꯣꯛ ꯃꯁꯤꯡꯒ ꯇꯦꯡꯅꯧ ꯐꯖꯅ ꯁꯥꯍꯜꯂꯒ ꯑꯃꯁꯨꯡ ꯇꯧꯗꯅ ꯍꯧꯖꯤꯛ ꯁꯦꯝꯖꯔꯤ ꯁꯤꯡꯖꯨ ꯁꯦꯝꯖꯔꯤ ꯑꯃꯁꯨꯡ ꯃꯌꯥꯝꯗ ꯆꯥꯕꯤ ꯍꯥꯏꯇꯥꯔꯦ ꯁꯤꯒꯤ ꯆꯥꯃꯤꯟꯅꯕꯁꯤꯒꯤ आगो आगो सिंजु तौरी ꯇꯧꯕ सिंजु ꯍꯧꯈ꯭ꯔꯦ नो ꯊꯣꯡꯕꯒꯤ सिंजु तारा ꯀꯀꯥꯗ द्रो ꯁꯤꯡꯖꯨꯁꯤ ꯁꯨꯀꯣꯛ ꯂꯣꯏꯔꯒ ꯍꯧꯖꯤꯛ ꯍꯥꯞꯆꯔꯒꯅꯤ ꯁꯤꯡꯖꯨꯗ ꯂꯩꯈꯝꯕꯥꯟ ꯃꯅꯥꯁꯨ ꯁꯣꯏꯔꯦ ꯉꯥꯔꯤ ꯂꯧꯔꯦ ꯃꯣꯔꯣꯛ नांगंद्रे ꯑꯀꯪꯕꯁꯨ ꯍꯥꯞꯂꯦ ꯍꯧꯖꯤꯛ ꯁꯤꯡꯖꯨ ꯅꯣꯏꯕꯒꯤ ꯄ꯭ꯔꯣꯁꯦꯁꯁꯦ ꯑꯩꯉꯣꯟꯗ ꯇꯥꯔꯤ ꯁꯦꯝꯕꯒꯤ ꯑꯔꯣꯏꯕꯗ ꯃꯤꯛꯁ ꯇꯧꯕꯒꯤ ꯃꯣꯔꯣꯛ ꯁꯥꯕꯅꯤꯅ
ꯃꯌꯥꯝꯕꯨ ꯍꯟꯅ ꯊꯥꯒꯠꯆꯔꯤ ꯉꯁꯤꯒꯤ ꯑꯩꯈꯣꯏꯒꯤ ꯀꯣꯕꯤꯁꯨ ꯁꯣꯏꯗꯅ ꯁꯦꯂꯦꯕ꯭ꯔꯦꯁꯟ ꯑꯁꯤꯕꯨ ꯌꯦꯡꯕꯤꯕꯒꯤꯗꯃꯛꯇ ꯑꯁꯤꯗ ꯌꯥꯎꯔꯤꯕ ꯚꯤꯗꯤꯑꯣ ꯑꯁꯤ ꯑꯌꯥꯝꯕ ꯌꯣꯡꯆꯥꯛ ꯈꯔ ꯀꯛꯑꯒ ꯑꯩꯅ ꯁꯦꯝꯖꯕ ꯇꯦꯡꯅꯧ ꯑꯗꯨꯅ ꯀꯔꯤꯒꯨꯝꯕ ꯑꯁꯣꯏ ꯑꯉꯥꯝ ꯂꯩꯈꯝꯃꯥꯟ ꯃꯅꯥ ꯐꯖꯅ ꯑꯞꯗꯦꯠ ꯇꯧꯕ ꯉꯝꯗꯕꯒꯤꯗꯃꯛꯇ ꯑꯗꯨꯒꯤ ꯍꯌꯦꯡ ꯀꯣꯕꯤ ꯃꯅꯥ ꯇꯥꯛꯄꯤꯒꯅꯤ ꯃꯌꯥꯝꯕꯨ ꯍꯟꯅ ꯊꯥꯒꯠꯆꯔꯤ ꯅꯤꯆꯧꯕꯤꯅ ꯂꯥꯏꯗ ꯀꯠꯂꯒ ꯆꯥꯛ ꯆꯥꯕ ꯀꯀꯥ ꯍꯣꯏꯁꯨ ꯁꯣꯝꯗ ꯆꯥꯕ ꯍꯧꯔꯦ ꯃꯌꯥꯝꯕꯨ ꯑꯃꯨꯛ hꯟꯅ ꯊꯥꯒꯠꯆꯔꯤ for your wonderful ꯁꯤꯡꯖꯨ views ꯌꯥꯎꯕ꯭ꯔꯥ ꯁꯤꯡꯖꯨ ꯄꯤꯔꯛꯀꯣꯔꯥ ꯌꯥꯝꯅ ꯅꯨꯡꯉꯥꯏꯕ ꯅꯦꯇꯣꯟꯒꯤ ꯕꯥꯔꯊꯗꯦ ꯁꯦꯂꯦꯕ꯭ꯔꯦꯁꯟꯅꯤ ꯑꯩꯒꯤ ꯉꯁꯤ ꯕ꯭ꯂꯣꯒ ꯉꯥꯁꯦ ꯑꯁꯤꯗ ꯗꯣꯆꯥꯒ ꯁꯕꯁꯀ꯭ꯔꯥꯏꯕ ꯇꯧꯔꯤꯕꯁꯤ ꯃꯣꯏꯒꯤ ꯐꯦꯃꯤꯂꯤ ꯁꯨꯃꯥꯏꯅ ꯇꯧꯗꯅ ꯑꯉꯥꯡꯁꯤꯅ ꯆꯥꯛ ꯇꯧꯖꯔꯤ ꯁꯨꯃꯥꯏꯅ ꯇꯧ ꯆꯥꯃꯤꯟꯅꯔꯦ ꯃꯌꯥꯝꯕꯨ